ꯃꯌꯥꯝ ꯉꯁꯤꯒꯤ ꯚꯤꯗꯤꯑꯣ ꯑꯁꯤꯗꯤ ꯃꯅꯤꯄꯨꯔꯗ ꯅꯤꯡꯊꯧ ꯁꯤꯡꯍꯥꯁꯟ ꯃꯨꯟꯅꯕꯒꯤ ꯑꯁꯦꯡꯕ ꯊꯣꯛꯈꯤꯕ ꯒꯦꯝ ꯑꯣꯐ ꯊ꯭ꯔꯣꯟꯒꯤ ꯋꯥꯔꯤꯅꯤ꯫ ꯃꯅꯤꯄꯨꯔ ꯃꯆꯥ ꯑꯃ ꯑꯣꯏꯔꯒꯗꯤ ꯋꯥꯔꯤ ꯑꯁꯤ ꯁꯨꯡꯁꯣꯏ ꯁꯣꯏꯗꯅ ꯈꯪꯐꯝ ꯊꯣꯛꯏ, ꯃꯔꯝꯗꯤ ꯑꯁꯤꯒꯤ ꯃꯇꯝꯁꯤꯗꯅꯤ ꯃꯅꯤꯄꯨꯔꯅ ꯈ꯭ꯋꯥꯏꯗꯒꯤ ꯁꯣꯟꯈꯤꯕ, ꯃꯇꯝ ꯑꯁꯤꯗꯅꯤ ꯃꯅꯤꯄꯨꯔꯅ ꯀꯕꯣ ꯕꯦꯂꯤꯕꯨ ꯕꯔꯃꯥꯗ ꯄꯤꯊꯣꯛꯈꯤꯕꯁꯨ꯫ ꯋꯥꯔꯤ ꯑꯁꯤꯗ ꯁꯛꯇꯝ ꯂꯥꯡꯂꯤꯕꯁꯤꯡꯗꯤ ꯚꯩꯒ꯭ꯌꯆꯟꯗ꯭ꯔ ꯃꯍꯥꯔꯥꯖꯀꯤ ꯃꯆꯥꯁꯤꯡꯅꯤ꯫ ꯚꯩꯒ꯭ꯌꯆꯟꯗ꯭ꯔ ꯀ꯭ꯔꯤꯁꯅ ꯅꯤꯡꯕꯗ ꯅꯠꯇꯅ ꯀ꯭ꯔꯤꯁꯅꯒꯤ ꯃꯇꯧ ꯇꯝꯗꯨꯅ ꯅꯨꯄꯤ ꯃꯌꯥꯝ ꯑꯃ ꯂꯣꯜꯂꯝꯃꯤ꯫ ꯃꯦꯟ ꯔꯣꯜ ꯀꯨꯝꯂꯤꯕꯁꯤꯡ ꯃꯌꯥꯝꯗ ꯁꯛꯇꯥꯛꯆꯔꯛꯀꯦ꯫ ꯚꯩꯒ꯭ꯌꯆꯟꯗ꯭ꯔꯒꯤ ꯃꯍꯥꯔꯥꯅꯤ ꯑꯍꯟꯒꯤ ꯃꯆꯥꯅꯨꯄꯥ ꯂꯕꯩꯅꯆꯟꯗ꯭ꯔ, ꯃꯌꯥꯝꯁꯨ ꯑꯩꯁꯨ ꯀꯥꯎꯈꯤꯗꯅꯕ ꯅꯥꯀꯟꯗ ꯏꯁꯤꯟꯖꯒꯦ꯫ ꯑꯅꯤꯁꯨꯕ ꯃꯍꯥꯔꯥꯅꯤꯒꯤ ꯃꯆꯥꯅ ꯃꯣꯙꯨꯆꯟꯗ꯭ꯔꯅꯤ꯫ ꯑꯍꯨꯝꯁꯨꯕ ꯃꯍꯥꯔꯥꯅꯤ ꯆꯤꯡꯈꯥꯝꯆꯅꯨꯒꯤ ꯃꯆꯥꯅ ꯆꯣꯔꯖꯤꯠꯅꯤ꯫ ꯃꯔꯤꯁꯨꯕ ꯃꯍꯥꯔꯥꯅꯤꯒꯤ ꯃꯆꯥꯅ ꯃꯔꯖꯤꯠꯅꯤ꯫ ꯃꯉꯥꯁꯨꯕ ꯃꯍꯥꯔꯥꯅꯤ ꯈꯨꯝꯕꯣꯡꯃꯌꯨꯝ ꯆꯅꯨꯒꯤ ꯃꯆꯥꯅꯨꯄꯥꯅ ꯒꯝꯚꯤꯔ ꯁꯤꯡꯅꯤ꯫ ꯑꯦꯛꯇꯔꯁꯤꯡꯁꯤ ꯈꯪꯕꯒ ꯂꯣꯏꯅꯅ ꯃꯌꯥꯝ ꯋꯥꯔꯤ ꯍꯧꯖꯔꯒꯦ꯫ ꯚꯩꯒ꯭ꯌꯆꯟꯗ꯭ꯔꯅ ꯑꯍꯟ ꯑꯣꯏꯔꯛꯄꯗ ꯕ꯭ꯔꯃꯤꯟ ꯑꯃ ꯍꯥꯠꯄꯒꯤ ꯊꯧꯗꯣꯛꯇ ꯃꯍꯥꯛ ꯊꯋꯥꯏ ꯅꯨꯡꯉꯥꯏꯇꯗꯨꯅ ꯕꯦꯡꯒꯥꯜꯒꯤ ꯃꯨꯔꯁꯤꯗꯥꯕꯥꯗꯇ ꯂꯥꯏ ꯅꯤꯡꯕ ꯆꯠꯈ꯭ꯔꯦ꯫ ꯃꯍꯥꯛꯅ ꯍꯦꯛ ꯆꯠꯈꯤꯕꯒ ꯂꯣꯏꯅꯅ 1798ꯇ ꯃꯆꯥꯅꯨꯄꯥ ꯈ꯭ꯋꯥꯏꯗꯒꯤ ꯑꯍꯟ ꯂꯕꯩꯅꯆꯟꯗ꯭ꯔꯅ ꯅꯤꯡꯊꯧ ꯑꯣꯏꯔꯦ꯫ ꯑꯣꯜꯂꯛꯄ ꯆꯍꯤ 1799ꯗ ꯚꯩꯒ꯭ꯌꯆꯟꯗ꯭ꯔ ꯅꯣꯡꯒꯥꯈꯤꯔꯝꯃꯤ꯫ ꯂꯕꯩꯅꯆꯟꯗ꯭ꯔꯅ ꯅꯤꯡꯊꯧ ꯑꯣꯏꯕ ꯃꯇꯝꯗ ꯃꯍꯥꯛ ꯆꯍꯤ 94 ꯁꯨꯔꯦ꯫ ꯃꯍꯥꯛꯅ ꯃꯍꯥꯛꯀꯤ ꯑꯪꯀꯜ ꯀꯠꯋꯥꯟꯒ ꯂꯣꯏꯅꯅ ꯃꯅꯤꯄꯨꯔꯕꯨ ꯅꯤꯡꯊꯤꯅ ꯁꯥꯁꯣꯟ ꯇꯧꯔꯝꯃꯤ꯫ ꯂꯕꯩꯅꯆꯟꯗ꯭ꯔ ꯃꯇꯤꯛ ꯆꯥꯕ ꯅꯤꯡꯊꯧ ꯑꯃꯅꯤ꯫ ꯃꯍꯥꯛꯅ ꯆꯥꯎꯈꯠ ꯊꯧꯔꯥꯡꯒꯤꯗꯃꯛ ꯊꯕꯛ ꯀꯌꯥꯃꯔꯨꯝ ꯇꯧꯔꯝꯃꯤ꯫ ꯇꯦꯛꯅꯣꯂꯣꯖꯤꯒꯤ ꯃꯥꯏꯀꯩꯔꯣꯝꯗꯁꯨ ꯆꯥꯎꯈꯠꯅꯕ ꯀꯟꯅ ꯍꯣꯠꯅꯔꯝꯃꯤ꯫ ꯃꯍꯥꯛꯀꯤ ꯃꯇꯝꯗ ꯀꯣꯅꯨꯡꯒꯤ ꯀꯥꯡꯁꯤ ꯑꯃ ꯕꯦꯜ ꯃꯦꯇꯥꯜꯅ ꯁꯥꯔꯝꯃꯤ꯫ ꯕꯦꯜ ꯃꯦꯇꯥꯜ ꯍꯥꯏꯕꯁꯤ ꯕ꯭ꯔꯣꯟꯖꯒꯤ ꯃꯈꯜ ꯑꯃꯅꯤ꯫ ꯕ꯭ꯔꯣꯟꯖꯇꯒꯤ ꯇꯤꯟꯒꯤ ꯆꯥꯡ ꯍꯦꯟꯅ ꯌꯥꯎꯕꯅ ꯅꯤꯟꯕ ꯉꯪꯕꯒꯤ ꯆꯥꯡ ꯍꯦꯜꯂꯤ, ꯃꯔꯝ ꯑꯁꯤꯅ ꯀꯥꯡꯁꯤ ꯁꯥꯕꯗ ꯁꯤꯖꯤꯟꯅꯩ꯫ ꯍꯥꯏꯕꯗꯤ ꯃꯦꯇꯥꯂꯨꯔꯖꯤ, ꯑꯦꯂꯣꯏꯅꯆꯤꯡꯕꯒꯤ ꯃꯥꯏꯀꯩꯔꯣꯝꯗꯁꯨ ꯆꯥꯎꯈꯠꯅꯕ ꯍꯣꯠꯅꯔꯝꯃꯤ꯫ ꯅꯤꯡꯁꯤꯡꯕ ꯌꯥꯕꯗꯤ ꯕꯤꯅꯣꯗꯔꯥꯝꯅ ꯅꯤꯡꯊꯧ ꯑꯣꯏꯕ ꯃꯇꯝꯗ ꯃꯅꯤꯄꯨꯔꯒꯤ ꯀꯣꯅꯨꯡ ꯋꯥꯡꯈꯩꯗ ꯑꯣꯏꯔꯝꯃꯤ꯫ ꯂꯣꯏꯁꯤꯜꯂꯒ ꯚꯩꯒ꯭ꯌꯆꯟꯗ꯭ꯔꯅ ꯑꯃꯨꯛ ꯂꯕꯩꯅꯆꯟꯗ꯭ꯔꯅ ꯀꯪꯂꯥꯒꯤ ꯀꯣꯅꯨꯡꯕꯨ ꯁꯥꯕ ꯍꯧꯔꯝꯈꯤ꯫ ꯃꯍꯥꯛꯅ ꯃꯄꯥ ꯚꯩꯒ꯭ꯌꯆꯟꯗ꯭ꯔꯒꯤ ꯐꯤꯔꯣꯏꯕꯨ ꯅꯨꯃꯤꯠ 3ꯅꯤ ꯆꯨꯞꯅ ꯄ꯭ꯔꯖꯥꯁꯤꯡꯗ ꯄꯤꯖ ꯄꯤꯊꯛ ꯇꯧꯗꯨꯅ ꯄꯥꯡꯊꯣꯛꯈꯤ꯫ ꯂꯕꯩꯅꯆꯟꯗ꯭ꯔꯒꯤ ꯃꯇꯝꯗ ꯗꯤꯁꯦꯝꯕꯔ 1799ꯗ ꯑꯋꯥꯅ ꯃꯇꯝ ꯀꯨꯏꯔꯕꯩ ꯇꯨꯡꯗ ꯀꯕꯣ ꯕꯦꯂꯤꯗ ꯂꯥꯟꯗꯥꯔꯛꯇꯨꯅ ꯇꯃꯨ ꯈꯨꯟꯕꯨ ꯊꯨꯒꯥꯏꯈꯤ꯫ ꯇꯃꯨꯒꯤ ꯅꯤꯡꯊꯧꯅ ꯀꯪꯂꯥꯗ ꯆꯦꯜꯂꯛꯇꯨꯅ ꯂꯕꯩꯅꯆꯟꯗ꯭ꯔꯒꯤ ꯃꯇꯦꯡ ꯅꯤꯈꯤ꯫ ꯂꯕꯩꯅꯆꯟꯗ꯭ꯔ ꯃꯁꯥꯃꯛ ꯌꯥꯎꯗꯨꯅ ꯑꯋꯥꯁꯤꯡꯕꯨ ꯇꯃꯨꯗꯒꯤ ꯃꯥꯏ ꯄꯥꯛꯅ ꯇꯥꯟꯊꯣꯛꯈꯤ꯫ ꯃꯍꯥꯛꯀꯤ ꯃꯇꯝꯗ ꯃꯣꯟꯊꯩ ꯑꯃꯗꯤ ꯇꯥꯡꯈꯨꯜꯁꯤꯡꯅ ꯂꯣꯏꯄꯣꯠ ꯄꯤꯔꯛꯈꯤ꯫ ꯑꯋꯥꯒ ꯑꯩꯈꯣꯏꯒꯒꯤ ꯃꯔꯛꯇꯁꯨ ꯂꯂꯣꯟ ꯏꯇꯤꯛ ꯍꯟꯖꯤꯟꯅꯈꯤꯔꯝꯃꯤ꯫ ꯑꯁꯨꯝꯅ ꯇꯪꯗꯨ ꯂꯩꯇꯥꯅ ꯄꯥꯜꯂꯛꯄꯁꯤꯗ 1800ꯀꯤ ꯅꯕꯦꯝꯕꯔ ꯊꯥꯗ ꯗꯥꯎꯖꯤ ꯑꯃꯗꯤ ꯒꯝꯚꯤꯔ ꯁꯤꯡꯅ ꯑꯔꯣꯟꯕ ꯄ꯭ꯂꯥꯟ ꯑꯃ ꯁꯤꯟꯈꯤ꯫ ꯄ꯭ꯂꯥꯟ ꯑꯁꯤꯒꯤ ꯃꯇꯨꯡ ꯏꯟꯅ ꯅꯣꯡꯃ ꯂꯕꯩꯅꯆꯟꯗ꯭ꯔꯅ ꯁꯒꯣꯜ ꯀꯥꯡꯖꯩ ꯁꯥꯟꯅꯔꯨꯔꯒ ꯍꯜꯂꯛꯄ ꯃꯇꯝꯗ ꯒꯝꯚꯤꯔ ꯁꯤꯡꯒꯤ ꯃꯤꯅꯤ ꯍꯥꯏꯅ ꯆꯤꯡꯅꯕ ꯑꯉꯣꯝ ꯆꯟꯗ꯭ꯔꯃꯅꯤꯅ ꯂꯕꯩꯅꯆꯟꯗ꯭ꯔꯕꯨ ꯍꯥꯠꯈꯤ꯫ ꯚꯩꯒ꯭ꯌꯆꯟꯗ꯭ꯔꯒꯤ ꯑꯍꯥꯟꯕ ꯃꯆꯥꯅꯨꯄꯥ ꯂꯕꯩꯅꯆꯟꯗ꯭ꯔ ꯁꯤꯈ꯭ꯔꯦ꯫ ꯃꯈꯥ ꯑꯃꯨꯛ ꯌꯦꯡꯃꯤꯟꯅꯁꯤ꯫ ꯃꯄꯥꯒꯤ ꯃꯈꯥꯗ ꯃꯇꯝ ꯀꯨꯏꯅ ꯁꯥꯡꯅ ꯁꯦꯅꯥꯄꯇꯤ ꯑꯣꯏꯔꯛꯂꯕ ꯃꯣꯙꯨꯆꯟꯗ꯭ꯔꯅ ꯑꯃꯨꯛ ꯅꯤꯡꯊꯧ ꯑꯣꯏꯔꯦ꯫ ꯒꯝꯚꯤꯔ ꯁꯤꯡꯗꯤ ꯒ꯭ꯌꯥꯟ ꯇꯥꯕ ꯁꯥꯔꯒ ꯂꯣ ꯄ꯭ꯔꯣꯐꯥꯏꯜꯗ ꯂꯩꯈ꯭ꯔꯦ꯫ ꯃꯣꯙꯨꯆꯟꯗ꯭ꯔ ꯁꯦꯅꯥꯄꯇꯤ ꯀꯨꯏꯅ ꯑꯣꯏꯔꯨꯕꯒ ꯂꯣꯏꯅꯅ ꯂꯥꯜꯗ ꯌꯥꯝꯅ ꯈꯨꯠꯁꯤꯡ ꯅꯥꯁꯤꯡꯉꯤ꯫ ꯃꯍꯥꯛꯅ ꯃꯅꯥꯎꯅꯨꯄꯥꯁꯤꯡꯅ ꯂꯥꯜꯍꯧꯔꯀꯅꯤ ꯁꯥꯎꯕꯝ ꯐꯪꯗꯨꯅ ꯆꯣꯔꯖꯤꯠꯄꯨ ꯌꯨꯕꯔꯥꯖ ꯑꯃꯗꯤ ꯃꯔꯖꯤꯠꯄꯨ ꯁꯦꯅꯥꯄꯇꯤ ꯑꯣꯏꯅ ꯍꯥꯞꯂꯝꯃꯤ꯫ ꯌꯨꯕꯔꯥꯖ ꯑꯣꯏꯕꯇꯅ ꯄꯦꯜꯂꯛꯇ꯭ꯔꯗꯨꯅ 1802ꯗ ꯆꯣꯔꯖꯤꯠꯅ ꯂꯥꯜꯍꯧꯔꯛꯂꯦ꯫ ꯃꯥꯏꯊꯤꯔꯗꯨꯅ ꯆꯣꯔꯖꯤꯠ ꯀꯁꯥꯔꯗ ꯆꯦꯟꯈꯤꯔꯝꯃꯤ꯫ ꯆꯣꯔꯖꯤꯠꯄꯨ ꯊꯦꯝꯅꯕ ꯃꯣꯙꯨꯆꯟꯗ꯭ꯔꯅ ꯐꯝꯅꯥꯏꯕ 2 ꯀꯁꯥꯔꯗ ꯊꯥꯈꯤꯔꯝꯃꯤ, ꯑꯗꯨꯕꯨ ꯃꯥꯏꯗꯤ ꯄꯥꯛꯈꯤꯔꯝꯗꯦ꯫ ꯃꯣꯙꯨꯆꯟꯗ꯭ꯔꯅ ꯀꯁꯥꯔꯒꯤ ꯅꯤꯡꯊꯧꯒ ꯇꯤꯟꯅꯁꯤꯟꯅꯕ ꯃꯍꯥꯛꯀꯤ ꯃꯆꯥꯅꯨꯄꯤ ꯏꯟꯗꯨꯄ꯭ꯔꯚꯥꯕꯨ ꯀꯁꯥꯔꯒꯤ ꯅꯤꯡꯊꯧ ꯀ꯭ꯔꯤꯁꯅꯆꯟꯗ꯭ꯔꯗ ꯊꯥꯖꯈꯤꯔꯝꯃꯤ꯫ ꯀꯁꯥꯔꯒꯤ ꯆꯤꯐ ꯃꯤꯅꯤꯁꯇꯔ ꯑꯃꯗꯤ ꯃꯤꯑꯣꯏ 275ꯅ ꯉꯥ ꯄꯨꯗꯨꯅ ꯏꯟꯗꯨꯄ꯭ꯔꯚꯥꯕꯨ ꯂꯧꯕ ꯂꯥꯛꯈꯤꯔꯝꯃꯤ꯫ ꯑꯁꯨꯝ ꯇꯧꯗꯨꯅ ꯃꯅꯤꯄꯨꯔꯒ ꯀꯁꯥꯔꯒ ꯇꯤꯟꯅꯔꯦ꯫ ꯆꯩꯔꯛ ꯑꯁꯤꯗ 1804ꯗ ꯃꯅꯤꯄꯨꯔꯗ ꯆꯣꯔꯖꯤꯠꯅ ꯂꯥꯟꯗꯥꯔꯛꯂꯝꯃꯤ꯫ ꯁꯟꯖꯦꯟꯊꯣꯡꯒꯤ ꯂꯥꯟꯐꯝꯗ ꯃꯥꯏꯊꯤꯔꯗꯨꯅ ꯃꯣꯙꯨꯆꯟꯗ꯭ꯔ ꯀꯁꯥꯔꯗ ꯑꯃꯨꯛ ꯆꯦꯟꯈ꯭ꯔꯦ꯫ ꯑꯁꯨꯝ ꯇꯧꯗꯨꯅ ꯐꯦꯕ꯭ꯔꯨꯋꯥꯔꯤ 1804ꯗ ꯆꯣꯔꯖꯤꯠꯅ ꯑꯃꯨꯛ ꯅꯤꯡꯊꯧ ꯑꯣꯏꯔꯦ꯫ ꯃꯍꯥꯛꯀꯤ ꯃꯇꯦꯡ ꯄꯥꯡꯂꯛꯈꯤꯕ ꯃꯔꯖꯤꯠꯄꯨ ꯌꯨꯕꯔꯥꯖ ꯍꯥꯞꯂꯦ꯫ ꯖꯨꯟ ꯊꯥꯗ ꯃꯣꯙꯨꯆꯟꯗ꯭ꯔꯅ ꯃꯍꯥꯛꯀꯤ ꯃꯇꯥꯎ ꯀ꯭ꯔꯤꯁꯅꯆꯟꯗ꯭ꯔꯗꯒꯤ ꯃꯇꯦꯡ ꯂꯧꯗꯨꯅ ꯃꯅꯤꯄꯨꯔꯗ ꯑꯃꯨꯛ ꯂꯥꯟꯗꯥꯔꯛꯂꯦ꯫ ꯆꯣꯔꯖꯤꯠꯅ ꯃꯔꯖꯤꯠꯄꯨ ꯃꯣꯙꯨꯆꯟꯗ꯭ꯔ ꯊꯦꯡꯅꯅꯕ ꯊꯥꯈꯤꯔꯝꯃꯤ꯫ ꯃꯔꯖꯤꯠꯅ ꯀꯩꯅꯧꯗ ꯀꯦꯝꯞ ꯇꯧꯔꯦ꯫ ꯃꯣꯙꯨꯆꯟꯗ꯭ꯔꯅ ꯁꯥꯃꯨꯄꯥꯟꯗ ꯀꯦꯝꯞ ꯇꯧꯔꯦ꯫ ꯁꯥꯃꯨꯄꯥꯟ ꯈꯨꯜꯗ ꯂꯥꯟ ꯊꯦꯡꯅꯔꯦ꯫ ꯆꯣꯔꯖꯤꯠꯁꯨ ꯃꯔꯖꯤꯠꯀꯤ ꯃꯇꯦꯡ ꯄꯥꯡꯕ ꯂꯥꯛꯂꯦ꯫ ꯃꯈꯣꯏ ꯑꯅꯤꯅ ꯃꯣꯙꯨꯆꯟꯗ꯭ꯔꯕꯨ ꯃꯥꯏꯊꯤꯕ ꯄꯤꯗꯨꯅ ꯃꯣꯙꯨꯆꯟꯗ꯭ꯔꯕꯨ ꯍꯥꯠꯈꯤꯔꯝꯃꯤ꯫ ꯆꯣꯔꯖꯤꯠꯅ ꯅꯤꯡꯊꯧ ꯑꯣꯏꯕꯒ ꯂꯣꯏꯅꯅ ꯀꯣꯅꯨꯡ ꯐꯖꯅꯕ ꯁꯦꯝꯒꯠ ꯁꯥꯒꯠꯂꯝꯃꯤ꯫ ꯃꯍꯥꯛꯅ ꯀꯪꯂꯥꯒꯤ ꯆꯪꯐꯝꯗ ꯀꯪꯂꯥꯁꯥꯁꯨ ꯁꯥꯔꯝꯃꯤ꯫ ꯅꯕꯔꯠꯅꯥꯒꯤ ꯂꯥꯏꯁꯪꯁꯨ ꯁꯥꯔꯝꯃꯤ꯫ ꯑꯇꯣꯞꯄ ꯂꯥꯏꯁꯪꯁꯤꯡ ꯅꯣꯡꯍꯨꯝꯁꯪ, ꯃꯣꯡꯕꯁꯪꯅꯆꯤꯡꯕꯁꯨ ꯁꯥꯔꯝꯃꯤ꯫ ꯒꯣꯕꯤꯟꯗꯖꯤꯒꯤ ꯂꯥꯏꯁꯪꯁꯤꯡ ꯑꯃꯗꯤ ꯅꯤꯡꯊꯧꯒꯤ ꯂꯩꯅꯕ ꯌꯨꯝꯁꯨ ꯁꯥꯔꯝꯃꯤ꯫ ꯃꯍꯥꯛꯅ ꯅꯤꯡꯊꯧꯒꯤ ꯁꯤꯡꯍꯥꯁꯟꯁꯨ ꯗꯦꯀꯣꯔꯦꯁꯟ ꯇꯧꯈꯤꯔꯝꯃꯤ꯫
ꯁꯔꯖꯤꯠꯅ ꯅꯤꯡꯊꯧ ꯐꯝꯕꯥꯜ ꯀꯥꯕ ꯃꯇꯝꯗ ꯃꯍꯥꯛ ꯆꯍꯤ 18 ꯁꯨꯔꯦ꯫ ꯃꯍꯥꯛꯀꯤ ꯐꯝꯕꯥꯜ ꯀꯥꯕꯒꯤ ꯃꯤꯡꯗꯤ ꯕꯥꯂꯣꯛ ꯋꯥꯏꯔꯪ ꯄꯥꯝꯍꯩꯕꯅꯤ꯫ ꯁꯔꯖꯤꯠꯅ ꯅꯤꯡꯊꯧ ꯑꯣꯏꯕꯒ ꯂꯣꯏꯅꯅ ꯃꯅꯤꯄꯨꯔꯗ ꯁꯦꯟꯖꯥ ꯊꯨꯝꯖꯥꯒꯤ ꯂꯝꯗ ꯏꯪꯅ ꯆꯤꯛꯅ ꯄꯥꯜꯂꯝꯃꯤ꯫ ꯂꯂꯣꯜ ꯏꯇꯤꯛꯀꯤ ꯍꯤꯔꯝꯗꯁꯨ ꯆꯥꯎꯈꯠꯂꯝꯃꯤ꯫ ꯆꯩꯅꯥꯒꯤ ꯌꯨꯅꯥꯟꯗꯒꯤ ꯁꯥꯟꯁ ꯀꯥꯡꯕꯨ, ꯕꯔꯃꯤꯁ ꯀꯥꯡꯕꯨꯁꯨ ꯃꯅꯤꯄꯨꯔꯗ ꯂꯂꯣꯜ ꯏꯇꯤꯛ ꯇꯧꯕ ꯇꯣꯏꯅ ꯂꯥꯛꯂꯝꯃꯤ꯫ ꯑꯁꯥꯝ, ꯀꯁꯥꯔ, ꯇ꯭ꯔꯤꯄꯨꯔꯥꯒꯁꯨ ꯂꯂꯣꯜ ꯏꯇꯤꯛ ꯇꯧꯔꯝꯃꯤ꯫ ꯁꯔꯖꯤꯠꯅ ꯃꯅꯤꯄꯨꯔꯒꯤ ꯑꯅꯤꯁꯨꯕ ꯀꯣꯅꯨꯡꯕꯨ ꯇꯦꯟꯗꯣꯡꯌꯥꯡꯗ ꯑꯣꯏꯍꯟꯈꯤ꯫ ꯑꯁꯨꯝꯅ ꯃꯇꯝ ꯈꯔ ꯏꯪꯅ ꯆꯤꯛꯅ ꯄꯥꯜꯂꯕ ꯃꯇꯨꯡꯗ ꯃꯥꯔꯖꯤꯠꯅ ꯑꯃꯨꯛ ꯄꯦꯟꯗꯕ ꯐꯥꯎꯔꯛꯂꯦ꯫ ꯃꯔꯝꯗꯤ ꯑꯍꯥꯟꯕ ꯁꯔꯖꯤꯠꯅ ꯅꯤꯡꯊꯧ ꯑꯣꯏꯕ ꯃꯇꯝꯗ ꯃꯈꯣꯏ ꯑꯅꯤ ꯆꯍꯤ 5 ꯑꯣꯏꯅꯁꯤ ꯍꯥꯏꯅ ꯌꯥꯅꯈꯤ꯫ ꯋꯥꯐꯝ ꯑꯗꯨ ꯁꯔꯖꯤꯠꯅ ꯏꯟꯈꯤꯗꯦ꯫ ꯃꯔꯝ ꯑꯁꯤꯅ ꯃꯥꯔꯖꯤꯠꯅ ꯏꯃꯨꯡ 32ꯗꯒꯤ ꯃꯤ 263ꯒꯤ ꯃꯇꯦꯡ ꯂꯧꯗꯨꯅ ꯅꯤꯡꯊꯧꯒꯤ ꯁꯤꯡꯍꯥꯁꯟꯕꯨ ꯂꯧꯁꯤꯟꯅꯕ ꯇꯧꯈꯤ꯫ ꯃꯥꯏꯊꯤꯔꯗꯨꯅ ꯃꯍꯥꯛ ꯕꯔꯃꯥꯗ ꯆꯦꯟꯈꯤꯔꯝꯃꯤ꯫ ꯁꯔꯖꯤꯠꯅ ꯃꯥꯔꯖꯤꯠꯄꯨ ꯊꯦꯝꯅꯕ ꯐꯝꯅꯥꯏꯕ ꯀꯌꯥꯃꯔꯨꯝ ꯊꯥꯈꯤꯔꯝꯃꯤ꯫ ꯃꯥꯔꯖꯤꯠꯅ ꯇꯃꯨꯗꯒꯤ ꯃꯤ ꯈꯣꯝꯗꯨꯅ ꯃꯅꯤꯄꯨꯔꯗ ꯂꯥꯟꯗꯥꯔꯛꯂꯝꯃꯤ꯫ ꯏ-ꯅꯥꯏ ꯇꯥꯟꯅꯗꯅꯕ ꯁꯔꯖꯤꯠꯅ ꯃꯥꯔꯖꯤꯠꯇ ꯃꯅꯤꯄꯨꯔꯕꯨ ꯑꯅꯤ ꯊꯣꯛꯇꯨꯅ ꯁꯔꯨꯛ ꯑꯃꯃꯝ ꯁꯥꯁꯣꯟ ꯇꯧꯅꯁꯤ ꯍꯥꯏꯈꯤꯔꯝꯃꯤ꯫ ꯑꯗꯨꯕꯨ ꯃꯥꯔꯖꯤꯠꯅ ꯌꯥꯔꯝꯗꯦ꯫ ꯌꯥꯗꯕꯒ ꯂꯣꯏꯅꯅ ꯃꯈꯣꯏ ꯑꯅꯤ ꯂꯥꯟ ꯀꯟꯅ ꯁꯣꯛꯅꯔꯝꯃꯤ꯫ ꯂꯥꯜ ꯑꯁꯤꯗ ꯁꯔꯖꯤꯠꯀ ꯃꯥꯔꯖꯤꯠꯀ ꯐꯨꯅꯔꯝꯃꯤ꯫ ꯃꯥꯔꯖꯤꯠ ꯃꯍꯥꯛꯀꯤ ꯁꯒꯣꯜꯗꯒꯤ ꯇꯥꯗꯨꯅ ꯆꯦꯟꯈꯤꯔꯝꯃꯤ꯫ ꯃꯍꯥꯛꯀꯤ ꯂꯥꯟꯃꯤꯁꯤꯡꯁꯨ ꯅꯤꯡꯊꯧ ꯆꯦꯟꯈꯤꯕꯒ ꯂꯣꯏꯅꯅ ꯆꯥꯏꯊꯣꯛꯈꯤꯔꯝꯃꯤ꯫ ꯂꯥꯜ ꯑꯁꯤꯗ ꯁꯔꯖꯤꯠꯅ ꯁꯥꯟꯁ 3 ꯐꯥꯔꯝꯃꯤ꯫ ꯃꯥꯔꯖꯤꯠ ꯃꯥꯏꯊꯤꯕꯒ ꯂꯣꯏꯅꯅ ꯅꯤꯡꯊꯧ ꯃꯌꯥꯝꯒꯤ ꯆꯦꯟꯐꯝ ꯀꯁꯥꯔꯗ ꯑꯃꯨꯛ ꯆꯦꯟꯈꯤꯔꯝꯃꯤ꯫ ꯃꯥꯔꯖꯤꯠꯅ ꯀꯁꯥꯔꯒꯤ ꯅꯤꯡꯊꯧ ꯀ꯭ꯔꯤꯁꯅꯆꯟꯗ꯭ꯔ ꯑꯃꯗꯤ ꯃꯍꯥꯛꯀꯤ ꯃꯅꯥꯎꯅꯨꯄꯥ ꯒꯣꯕꯤꯟꯆꯟꯗ꯭ꯔꯗꯒꯤ ꯃꯇꯦꯡ ꯂꯧꯅꯕ ꯍꯣꯠꯅꯈꯤ꯫ ꯃꯍꯥꯛꯅ ꯀꯁꯥꯔꯒꯤ ꯅꯤꯡꯊꯧꯗ ꯄꯤꯅꯕ ꯁꯒꯣꯜ ꯈꯔꯁꯨ ꯄꯨꯔꯛꯈꯤ꯫ ꯑꯗꯨꯕꯨ ꯒꯣꯕꯤꯟꯆꯟꯗ꯭ꯔꯅ ꯁꯒꯣꯜꯁꯤꯡ ꯑꯗꯨ ꯂꯣꯏꯅ ꯐꯥꯁꯤꯟꯈꯤꯔꯝꯃꯤ꯫ ꯑꯁꯨꯝ ꯇꯧꯅ ꯃꯥꯔꯖꯤꯠꯇ ꯌꯥꯝ ꯊꯤꯅ ꯏꯀꯥꯏꯕ ꯄꯤꯈꯤ꯫ ꯃꯔꯝ ꯑꯁꯤꯗꯒꯤ ꯃꯥꯔꯖꯤꯠ ꯕꯔꯃꯥꯗ ꯆꯦꯟꯗꯨꯅ ꯕꯔꯃꯥꯒꯤ ꯅꯤꯡꯊꯧ ꯕꯗꯧꯄꯌꯥꯗ ꯃꯇꯦꯡ ꯅꯤꯔꯝꯃꯤ꯫ ꯃꯍꯥꯛꯅ ꯑꯋꯥꯒꯤ ꯀꯣꯅꯨꯡꯗ ꯅꯨꯡꯉꯥꯏ ꯌꯥꯏꯐꯅ ꯆꯍꯤ 9 ꯂꯩꯔꯝꯃꯤ꯫ ꯑꯍꯥꯟꯕꯗꯗꯤ ꯑꯋꯥꯒꯤ ꯅꯤꯡꯊꯧ ꯕꯗꯧꯄꯌꯥꯅ ꯃꯇꯦꯡ ꯄꯤꯔꯝꯗꯦ꯫ ꯅꯤꯡꯊꯧ ꯑꯣꯏꯅꯤꯡꯕꯅ ꯈꯥꯡꯕ ꯉꯝꯗ꯭ꯔꯗꯨꯅ ꯃꯥꯔꯖꯤꯠꯅ ꯀꯔꯤꯒꯨꯝꯕ ꯕꯗꯧꯄꯌꯥꯅ ꯃꯇꯦꯡ ꯄꯥꯡꯂꯕꯗꯤ ꯃꯅꯤꯄꯨꯔꯅ ꯀꯕꯣ ꯚꯦꯂꯤꯕꯨ ꯕꯔꯃꯥꯗ ꯄꯤꯕ ꯑꯃꯗꯤ ꯃꯅꯤꯄꯨꯔ ꯕꯔꯃꯥꯒꯤ ꯃꯈꯥꯗ ꯂꯩꯒꯅꯤ ꯍꯥꯏꯅ ꯌꯥꯊꯣꯛꯈꯤꯔꯝꯃꯤ꯫ ꯑꯁꯤꯗꯗꯤ ꯕꯔꯃꯥꯅ ꯌꯥꯝꯅ ꯍꯔꯥꯎꯅ ꯌꯥꯔꯝꯃꯤ꯫ ꯕꯗꯧꯄꯌꯥꯅ ꯃꯥꯔꯖꯤꯠꯀ ꯂꯣꯏꯅꯅ ꯆꯥꯎꯔꯕ ꯕꯔꯃꯥꯒꯤ ꯂꯥꯟꯃꯤ ꯇꯦꯡꯒꯣꯜ ꯀꯌꯥꯃꯔꯨꯝ ꯊꯥꯔꯛꯂꯝꯃꯤ꯫ ꯑꯋꯥꯒꯤ ꯂꯥꯟꯃꯤ ꯇꯦꯡꯒꯣꯜ ꯑꯃꯅ ꯑꯥꯏꯃꯣꯜ ꯐꯥꯎꯗꯨꯅ ꯀꯛꯆꯤꯡꯗ ꯂꯥꯛꯂꯝꯃꯤ꯫ ꯑꯇꯣꯞꯄ ꯇꯦꯡꯒꯣꯜ ꯑꯃꯅ ꯃꯆꯤ ꯐꯥꯎꯗꯨꯅ ꯍꯩꯔꯣꯛꯇ ꯂꯥꯛꯂꯝꯃꯤ꯫ ꯍꯩꯔꯣꯛꯀꯤ ꯂꯥꯟꯐꯝꯗꯗꯤ ꯄꯤꯇꯝꯕꯔꯒꯤ ꯃꯈꯥꯗ ꯂꯩꯕ ꯃꯅꯤꯄꯨꯔ ꯂꯥꯟꯃꯤꯁꯤꯡꯅ ꯑꯋꯥꯕꯨ ꯃꯥꯏꯊꯤꯕ ꯄꯤꯔꯝꯃꯤ꯫ ꯑꯗꯨꯕꯨ ꯀꯛꯆꯤꯡꯒꯤ ꯂꯥꯟꯐꯝꯅ ꯃꯥꯏꯊꯤꯔꯗꯨꯅ ꯃꯅꯤꯄꯨꯔ ꯂꯥꯟꯃꯤꯁꯤꯡ ꯆꯦꯟꯈꯤꯔꯝꯃꯤ꯫ ꯂꯥꯜ ꯄꯣꯕꯒ ꯂꯣꯏꯅꯅ ꯁꯔꯖꯤꯠ ꯑꯃꯗꯤ ꯒꯝꯚꯤꯔꯁꯤꯡꯁꯨ ꯀꯁꯥꯔꯗ ꯆꯦꯟꯈꯤꯔꯝꯃꯤ꯫ ꯑꯁꯨꯝ ꯇꯧꯗꯨꯅ ꯃꯥꯔꯖꯤꯠꯄꯨ ꯃꯅꯤꯄꯨꯔꯒꯤ ꯅꯤꯡꯊꯧ ꯑꯣꯏꯍꯜꯂꯦ꯫ ꯑꯋꯥꯒꯤ ꯃꯈꯥꯗ ꯑꯃꯗꯤ ꯀꯕꯣ ꯚꯦꯂꯤꯕꯨ ꯕꯔꯃꯥꯗ ꯄꯤꯊꯣꯛꯈꯤꯔꯝꯃꯤ꯫ ꯑꯌꯦꯠꯄ ꯂꯩꯇꯕꯒ ꯂꯣꯏꯅꯅ ꯃꯥꯔꯖꯤꯠꯅ ꯃꯅꯤꯄꯨꯔꯗ ꯏꯪꯅ ꯆꯤꯛꯅ ꯆꯍꯤ 6 ꯄꯥꯜꯂꯝꯃꯤ꯫ ꯃꯥꯔꯖꯤꯠꯅ ꯀꯪꯂꯥꯒꯤ ꯑꯀꯣꯏꯕꯗ ꯑꯋꯥꯒꯤ ꯃꯇꯧ ꯇꯝꯗꯨꯅ ꯆꯦꯛꯀꯤ ꯋꯥꯜꯁꯨ ꯈꯥꯛꯈꯤꯔꯝꯃꯤ꯫ ꯇꯧꯕꯤꯒꯨꯝꯁꯨ ꯃꯥꯔꯖꯤꯠꯁꯤ ꯌꯥꯝꯅ ꯃꯔꯧ ꯍꯩꯕ ꯅꯤꯡꯊꯧꯅꯤ꯫ ꯃꯍꯥꯛ ꯑꯋꯥꯒꯤ ꯃꯈꯥꯗ ꯂꯩꯕꯁꯤ ꯅꯨꯡꯉꯥꯏꯔꯛꯇ꯭ꯔꯦ꯫ ꯃꯅꯤꯄꯨꯔꯕꯨ ꯅꯤꯡꯈꯥ ꯇꯝꯅ ꯂꯩꯅꯤꯡꯂꯛꯂꯦ꯫ ꯃꯔꯝ ꯑꯁꯤꯗꯒꯤ ꯃꯍꯥꯛꯅ ꯑꯋꯥꯒꯤ ꯑꯌꯥꯕ ꯌꯥꯎꯗꯅ ꯃꯉꯣꯟꯗ ꯏꯀꯥꯏꯕ ꯄꯤꯔꯛꯈꯤꯕ ꯀꯁꯥꯔꯒꯤ ꯅꯤꯡꯊꯧ ꯒꯣꯕꯤꯟꯆꯟꯗ꯭ꯔꯗ ꯂꯃꯟ ꯈꯨꯝꯅꯕ ꯂꯥꯟꯗꯥꯔꯛꯂꯦ꯫ ꯃꯥꯔꯖꯤꯠꯅ ꯂꯥꯟꯗꯥꯔꯛꯄ ꯃꯇꯝꯗ ꯒꯣꯕꯤꯟꯆꯟꯗ꯭ꯔꯅ ꯉꯝꯂꯔꯣꯏ ꯈꯪꯂꯗꯨꯅ ꯃꯍꯥꯛꯅ ꯁꯔꯖꯤꯠ ꯑꯃꯗꯤ ꯒꯝꯚꯤꯔꯁꯤꯡꯒꯤ ꯃꯇꯦꯡ ꯅꯤꯔꯛꯂꯦ꯫ ꯑꯁꯨꯝ ꯇꯧꯗꯨꯅ ꯒꯣꯕꯤꯟꯆꯟꯗ꯭ꯔ, ꯁꯔꯖꯤꯠ ꯑꯃꯗꯤ ꯒꯝꯚꯤꯔꯁꯤꯡ ꯃꯈꯣꯏ ꯄꯨꯟꯁꯤꯟꯗꯨꯅ ꯃꯥꯔꯖꯤꯠ ꯂꯥꯟꯊꯦꯡꯅꯕ ꯁꯤꯟꯈ꯭ꯔꯦ꯫ ꯑꯗꯨꯕꯨ ꯃꯅꯤꯄꯨꯔꯒꯤ ꯂꯥꯟꯃꯤꯁꯤꯡ ꯀꯁꯥꯔ ꯌꯧꯁꯤꯜꯂꯛꯄꯗ ꯃꯈꯣꯏꯒꯤ ꯌꯦꯛꯅꯕꯁꯤ ꯃꯈꯣꯏꯒꯤ ꯍꯥꯟꯅꯒꯤ ꯅꯤꯡꯊꯧ ꯁꯔꯖꯤꯠꯅꯤ꯫ ꯄꯥꯎ ꯍꯦꯛ ꯇꯥꯕꯒ ꯃꯈꯣꯏ ꯂꯥꯟ ꯌꯥꯎꯅꯤꯡꯗ꯭ꯔꯦ꯫ ꯂꯥꯟꯃꯤꯁꯤꯡꯅ ꯂꯥꯟꯊꯦꯡꯅꯅꯤꯡꯗ꯭ꯔꯕꯅꯤꯅ ꯃꯤꯁꯤꯡ ꯍꯦꯟꯅ ꯌꯥꯝꯖꯔꯒꯁꯨ ꯃꯥꯔꯖꯤꯠ ꯑꯃꯨꯛ ꯍꯟꯕ ꯇꯥꯔꯝꯈꯤ꯫ ꯑꯁꯤꯒꯤꯁꯨ ꯃꯊꯛꯇ ꯃꯥꯔꯖꯤꯠꯅ ꯀꯕꯣ ꯚꯦꯂꯤ ꯕꯔꯃꯥꯗ ꯄꯤꯊꯣꯛꯈ꯭ꯔꯒꯁꯨ ꯃꯥꯔꯖꯤꯠꯅ ପ୍ରꯖꯥꯁꯤꯡꯗ ꯀꯕꯣ ꯚꯦꯂꯤꯗꯒꯤ ꯇꯤꯛ ꯌꯥꯜꯍꯟꯈꯤ꯫ ꯑꯁꯨꯝ ꯇꯧꯗꯨꯅ ꯃꯥꯔꯖꯤꯠꯅ ꯕꯔꯃꯥꯒꯤ ꯅꯤꯡꯊꯧ ꯕꯗꯧꯄꯌꯥꯗ ꯁꯥꯎꯍꯜꯂꯦ꯫ ꯑꯋꯥꯒꯤ ꯅꯤꯡꯊꯧ ꯕꯗꯧꯄꯌꯥ 1819ꯗ ꯂꯩꯈꯤꯗ꯭ꯔꯦ꯫ ꯑꯋꯥꯒꯤ ꯅꯤꯡꯊꯧ ꯕꯗꯧꯄꯌꯥ 1819ꯗ ꯂꯩꯈꯤꯗ꯭ꯔꯦ꯫ ꯃꯍꯥꯛ ꯂꯩꯈꯤꯗꯕꯒ ꯂꯣꯏꯅꯅ ꯃꯍꯥꯛꯀꯤ ꯃꯁꯨꯅꯨꯄꯥ ꯕꯥꯒꯤꯗꯧꯅ ꯅꯤꯡꯊꯧ ꯑꯃꯨꯛ ꯑꯣꯏꯔꯦ꯫ ꯑꯋꯥꯒꯤ ꯑꯅꯧꯕ ꯅꯤꯡꯊꯧ ꯕꯥꯒꯤꯗꯧꯒꯤ ꯐꯝꯕꯥꯜ ꯀꯥꯕ ꯃꯇꯝꯗ ꯑꯋꯥꯒꯤ ꯃꯈꯥꯗ ꯂꯩꯔꯤꯕ ꯅꯤꯡꯊꯧ ꯈꯨꯗꯤꯡꯃꯛ ꯌꯥꯎꯒꯗꯕꯅꯤ ꯍꯥꯏꯗꯨꯅ ꯃꯥꯔꯖꯤꯠꯇꯁꯨ ꯕꯥꯔꯇꯣꯟ ꯂꯥꯛꯂꯝꯃꯤ꯫ ꯇꯧꯕꯤꯒꯨꯝꯁꯨ ꯃꯥꯔꯖꯤꯠ ꯆꯠꯂꯝꯗꯦ꯫ ꯃꯍꯥꯛꯅ ꯁꯔꯖꯤꯠ ꯑꯃꯗꯤ ꯒꯝꯚꯤꯔꯁꯤꯡꯅ ꯂꯥꯟꯗꯥꯔꯛꯄ ꯌꯥꯏ ꯍꯥꯏꯕꯒꯤ ꯅꯃꯥꯗ ꯃꯍꯥꯛ ꯆꯠꯈꯤꯔꯝꯗꯦ꯫ ꯃꯔꯝ ꯑꯁꯤꯗꯒꯤ ꯕꯥꯒꯤꯗꯧꯅ ꯑꯋꯥꯒꯤ ꯐꯥꯎꯔꯕ ꯖꯦꯅꯔꯦꯜ ꯃꯍꯥꯕꯟꯗꯨꯂꯥ ꯊꯥꯔꯛꯇꯨꯅ ꯃꯅꯤꯄꯨꯔꯗ ꯂꯥꯟꯗꯥꯔꯛꯈꯤ꯫ ꯂꯥꯟꯗꯥꯔꯛꯄ ꯃꯇꯝꯗ ꯃꯥꯔꯖꯤꯠ ꯃꯥꯏꯊꯤꯔꯦ꯫ ꯃꯍꯥꯛꯅ ꯄ꯭ꯔꯖꯥꯒꯤ ꯁꯔꯨꯛ 3 ꯊꯣꯛꯄꯒꯤ ꯑꯃ ꯄꯨꯗꯨꯅ ꯀꯁꯥꯔꯗ ꯆꯦꯟꯈ꯭ꯔꯦ꯫ ꯃꯥꯏꯊꯤꯕꯁꯤꯗꯒꯤ ꯃꯅꯤꯄꯨꯔꯒꯤ ꯃꯝꯂꯕ ꯇꯥꯡꯀꯛ ꯆꯍꯤ 9 ꯈꯨꯟꯇꯥꯛꯄ ꯍꯥꯏꯕꯗꯨ ꯍꯧꯔꯦ꯫ ꯑꯁꯨꯝ ꯇꯧꯗꯨꯅ ꯅꯤꯡꯊꯧꯒꯤ ꯃꯆꯥꯁꯤꯡꯅ ꯃꯆꯤꯟ ꯃꯅꯥꯎ ꯌꯦꯡꯊꯤꯅꯕ ꯁꯛꯇꯤꯗ ꯆꯣꯞꯄꯅ ꯃꯔꯝ ꯑꯣꯏꯗꯨꯅ ꯃꯅꯤꯄꯨꯔꯒꯤ ꯃꯝꯂꯕ ꯇꯥꯡꯀꯛ ꯑꯁꯤ ꯍꯧꯈ꯭ꯔꯦ꯫ ꯀꯕꯣ ꯚꯦꯂꯤꯁꯨ ꯃꯥꯡꯈ꯭ꯔꯦ꯫ ꯑꯁꯨꯝ ꯇꯧꯅ ꯑꯁꯨꯛ ꯃꯝꯂꯕ ꯇꯥꯡꯀꯛꯁꯤꯗꯁꯨ
ꯃꯆꯤꯟ ꯃꯅꯥꯎꯁꯤꯡ ꯀꯁꯥꯔꯗ ꯃꯈꯥ ꯇꯥꯅ ꯌꯦꯡꯊꯤꯅꯗꯨꯅ ꯑꯄꯨꯟꯕꯒꯤ ꯁꯛꯇꯝ ꯑꯃꯠꯇ ꯂꯩꯈꯤꯔꯝꯗꯦ꯫ ꯃꯈꯥ ꯇꯥꯕ ꯆꯧꯔꯖꯤꯠ ꯃꯥꯔꯖꯤꯠ ꯑꯃꯗꯤ ꯒꯝꯚꯤꯔꯅ ꯀꯁꯥꯔꯗ ꯃꯨꯛꯅꯕꯕꯨ ꯃꯊꯪꯒꯤ ꯚꯤꯗꯤꯑꯣꯗ ꯁꯦꯝꯖꯔꯛꯂꯒꯦ꯫ ꯌꯦꯡꯕꯤꯔꯤꯕ ꯈ꯭ꯋꯥꯏꯕꯨ ꯊꯥꯒꯠꯆꯔꯤ꯫